ꯀꯅꯥꯏ ꯍꯨꯏꯅꯣꯅꯦꯍꯦ? ꯑꯝꯇ ꯐꯥꯖꯤꯜꯂꯨꯅꯦ ꯅꯣꯏꯕꯣ꯫ ꯐꯅ ꯁꯥꯡꯅ ꯃꯥ ꯇꯥꯟꯅꯔꯛꯏꯁꯦ꯫ ꯑꯩꯕꯨ ꯁꯤꯗ ꯆꯦꯜꯂꯤ, ꯊꯥꯎ ꯊꯣꯡ ꯑꯝꯇ ꯆꯥꯕ ꯌꯥꯔꯣꯏꯃꯦ꯫ ꯀꯔꯤ ꯍꯨꯏꯅꯣ ꯈꯪꯗꯦꯃꯤ꯫ ꯄꯨꯂꯤꯁ ꯁ꯭ꯇꯦꯁꯟ ꯌꯧꯐꯥꯎ ꯇꯥꯟꯅꯔꯛꯑꯦꯕ꯫ ꯃꯄꯨꯁꯤꯁꯨꯕ ꯍꯨꯏꯁꯦ ꯁꯥꯊꯤ ꯈꯪꯉꯗꯤ ꯐꯥꯖꯤꯜꯂ ꯊꯝꯗꯦꯕ꯫ ꯑꯁꯤꯅ ꯍꯥꯏꯔꯨꯔꯗꯤ ꯑꯩꯈꯣꯏ ꯍꯨꯏꯗꯤ ꯃꯤ ꯆꯤꯛꯇꯕꯅꯦ, ꯃꯕꯨꯛ ꯌꯥꯝ ꯐꯕꯅꯦ ꯍꯥꯏꯔꯛꯀꯗꯣꯏꯅꯦ꯫ ꯁꯤꯔꯦ ꯑꯃꯨꯛꯇꯣꯏꯕ꯫ ꯃꯇꯝ ꯈꯔ ꯁꯔꯀꯥꯔꯅ ꯏꯟꯇꯔꯅꯦꯠ ꯊꯤꯡꯉꯨꯕꯗꯒꯤ ꯃꯅꯤꯄꯨꯔꯒꯤ ꯃꯧꯁꯤꯡꯁꯦ ꯂꯣꯏꯅ ꯚꯥꯞ ꯇꯥꯔꯕ ꯈꯪꯗꯦꯅꯦ꯫ ꯍꯥꯏꯗꯤ ꯐꯦꯁꯕꯨꯛꯁꯨ ꯄꯥꯏ ꯐꯪꯗ꯭ꯔꯦ, ꯋꯥꯠꯁꯑꯦꯞꯁꯨ ꯊꯥꯅꯕ ꯌꯥꯗ꯭ꯔꯦ꯫ ꯑꯗꯨꯅ ꯆꯦꯟ ꯆꯣꯡꯕꯩ ꯄꯥꯎꯁꯦ ꯀꯌꯥ ꯂꯥꯛꯇꯦꯕ꯫ ꯅꯍꯥꯟꯈꯩ ꯅꯦꯠ ꯌꯥꯔꯤꯉꯩꯗꯗꯤ ꯑꯃꯨꯛꯇꯣꯏꯕ ꯃꯧ ꯃꯥꯡꯈ꯭ꯔꯦ, ꯃꯧ ꯍꯜꯂꯛꯇ꯭ꯔꯦ, ꯀꯩꯊꯦꯜ ꯀꯥꯔꯨꯅꯤ ꯍꯥꯏꯔꯒ ꯍꯟꯖꯤꯜꯂꯛꯇ꯭ꯔꯦ, ꯑꯗꯨꯒꯨꯝꯕ ꯉꯥꯛꯇ꯫ ꯈꯕꯔꯗꯁꯨ ꯃꯧ ꯃꯥꯡꯈ꯭ꯔꯦ ꯉꯥꯛꯇꯅꯤ꯫ ꯍꯧꯖꯤꯛꯀꯥꯟꯗꯤ ꯃꯧ ꯃꯥꯡꯕꯩ ꯄꯥꯎꯁꯦ ꯄꯨꯂꯤꯁ ꯁ꯭ꯇꯦꯁꯟꯗꯁꯨ ꯇꯥꯛꯄꯁꯨ ꯂꯥꯛꯇ꯭ꯔꯦꯕ꯫ ꯀꯅꯥ ꯀꯅꯥ ꯂꯩꯒꯦ? ꯀꯩꯅꯣ ꯄꯨꯂꯤꯁ ꯁ꯭ꯇꯦꯁꯟꯁꯤꯕꯣ ꯄꯨꯡꯍꯥꯡ ꯍꯥꯡꯉꯒ ꯂꯩꯔꯤꯁꯤꯕꯣ? ꯃꯧ ꯃꯥꯡꯕꯒꯤ ꯋꯥꯈꯜ ꯇꯧꯔꯨꯕꯕꯨ ꯀꯅꯥꯅꯣ ꯂꯥꯛꯏꯁꯤꯅ? ꯃꯧꯔ ꯂꯩꯁꯥꯕꯤꯔ? ꯑꯣ, ꯇꯥꯔꯦ, ꯇꯥꯔꯦ, ꯂꯩꯕꯤꯔꯝꯃꯣ, ꯊꯣꯛꯆꯔꯛꯑꯒꯦ꯫ ꯀꯩꯅꯣ ꯄꯨꯂꯤꯁ ꯁ꯭ꯇꯦꯁꯟꯁꯤꯕꯣ ꯃꯤ ꯀꯅꯥꯝꯇ ꯂꯩꯇ꯭ꯔꯤꯁꯤꯕꯣ? ꯄꯨꯂꯤꯁ ꯑꯇꯩꯗꯤ ꯀꯗꯥꯏ ꯀꯗꯥꯏ ꯆꯠꯈ꯭ꯔꯒꯦ? ꯍꯧꯖꯤꯛꯀꯤ ꯑꯣꯏꯅꯗꯤ ꯄꯨꯂꯤꯁ ꯁ꯭ꯇꯦꯁꯟꯁꯦ ꯑꯩ ꯈꯛꯇꯪꯅ ꯁꯦꯟꯅꯔꯤꯌꯦ꯫ ꯄꯨꯂꯤꯁ ꯑꯇꯩꯗꯨꯗꯤ ꯇꯣꯂꯣꯞ ꯄꯤꯗꯦꯅ ꯑꯝꯇ ꯀꯥꯔꯛꯇ꯭ꯔꯦ꯫ ꯑꯩꯗꯤ ꯑꯩꯒꯤ ꯏꯊꯛ ꯊꯪꯕ ꯁꯥꯔꯗꯨꯅ ꯇꯣꯂꯣꯞ ꯄꯤꯔꯛꯄ ꯀꯥꯟꯗ ꯊꯥ ꯃꯌꯥꯝꯗꯨꯒꯤ ꯄꯨꯟꯁꯤꯜꯂꯒ ꯄꯤꯔꯛꯀꯅꯦꯅ ꯁꯨꯝ ꯂꯩꯍꯧꯔꯕ꯫ ꯑꯗꯣ ꯁꯣꯝꯅ ꯄꯨꯂꯤꯁ ꯁ꯭ꯇꯦꯁꯟꯗ ꯂꯥꯛꯏꯁꯤꯕꯨ ꯀꯩꯗꯧꯕ ꯌꯥꯎꯔꯕꯒꯦ? ꯑꯩꯒꯤ ꯍꯪꯗꯣꯡ ꯃꯆꯥ ꯑꯃ ꯂꯩꯕꯅꯦ꯫ ꯉꯁꯤ ꯑꯌꯨꯛꯇꯒꯤ ꯍꯟꯖꯤꯜꯂꯛꯇꯔꯦ꯫ ꯌꯥꯔꯒꯗꯤ ꯑꯩꯒꯤ ꯍꯪꯗꯣꯡ ꯃꯆꯥꯗꯣ ꯑꯝꯇ ꯊꯤꯕꯤꯌꯨꯕ꯫ ꯌꯥꯅꯤ, ꯍꯪꯗꯣꯡ ꯃꯆꯥ ꯊꯤꯖꯒꯦ꯫ ꯁꯔꯀꯥꯔꯅꯅꯦ ꯄꯨꯂꯤꯁ ꯁ꯭ꯇꯦꯁꯟ ꯑꯁꯦ ꯍꯥꯡꯉꯒ ꯊꯝꯃꯤꯕꯁꯦ ꯃꯤ ꯃꯌꯥꯝꯒꯤ ꯍꯪꯗꯣꯡ ꯃꯆꯥ ꯃꯥꯡꯈ꯭ꯔꯒꯅꯦ ꯊꯤꯅꯕꯅ ꯍꯥꯡꯉꯤꯕꯅꯦ꯫ ꯌꯥꯅꯤ, ꯑꯗꯣꯝꯒꯤ ꯍꯪꯗꯣꯡ ꯃꯆꯥꯗꯣ ꯑꯩ ꯑꯗꯨꯝ ꯐꯪꯅꯕ ꯊꯤꯖꯒꯦ꯫ ꯌꯥꯝ ꯅꯨꯡꯉꯥꯏꯖꯔꯦ꯫ ꯑꯗꯨꯗꯤ FIRꯒꯨꯝꯕ ꯏꯒꯗ꯭ꯔꯥ? ꯃꯈꯥ ꯇꯥꯕ ꯄ꯭ꯔꯣꯁꯦꯁꯇꯤ ꯀꯃꯥꯏꯅ ꯇꯧꯒꯅꯤ? FIRꯗꯨꯕꯨꯗꯤ ꯑꯩ ꯊꯣꯛꯄ ꯑꯗꯨꯝ ꯏꯔꯒꯦ꯫ ꯑꯗꯣ ꯍꯧꯗꯣꯡꯗꯣ ꯃꯇꯧ ꯀꯔꯝꯅ ꯃꯥꯡꯈꯤꯕꯅꯣ, ꯑꯗꯨꯒ ꯍꯧꯗꯣꯡ ꯑꯗꯨ ꯀꯔꯝ ꯀꯥꯟꯐꯥꯎ ꯌꯨꯝꯗ ꯂꯩꯔꯝꯒꯦ, ꯑꯗꯨ ꯑꯝꯇꯪ ꯁꯦꯡꯅ ꯇꯥꯛꯄꯤꯔꯛꯎꯕ꯫ ꯉꯁꯥꯏ ꯑꯌꯨꯛꯇꯣ ꯑꯩꯈꯣꯏ ꯃꯤꯅꯨꯅ ꯍꯦꯛ ꯍꯧꯒꯠꯄꯒ ꯑꯩꯅ ꯁꯪꯒꯣꯝ ꯄꯤꯊꯛꯑꯦ꯫ ꯑꯗꯨꯒ ꯑꯩꯗꯤ ꯏꯃꯨꯡꯗ ꯊꯕꯛ ꯇꯧꯕ ꯑꯗꯨꯝ ꯆꯪꯉꯦ꯫ ꯉꯥꯏꯍꯥꯛ ꯂꯩꯔꯒ ꯃꯤꯅꯨꯗꯣ ꯀꯟꯅ ꯈꯣꯡꯉꯛꯑꯦ꯫ ꯑꯗꯨꯗꯩ ꯊꯤꯕ ꯑꯗꯨꯝ ꯐꯪꯈꯤꯗ꯭ꯔꯦ꯫ ꯑꯗꯨꯗꯤ ꯁꯨꯃꯥꯏꯅ ꯇꯧꯔꯁꯦ, ꯑꯩꯈꯣꯏ ꯊꯧꯗꯣꯛ ꯊꯣꯛꯐꯝ ꯀ꯭ꯔꯥꯏꯝ ꯁꯤꯟꯗꯨꯗ ꯆꯠꯂꯒ ꯌꯦꯡꯉꯨꯔꯁꯦ꯫ ꯑꯗꯨꯅ ꯚꯥꯞ ꯇꯥꯔꯅꯤ꯫ ꯍꯣꯏ, ꯆꯠꯂꯁꯦ꯫ ꯑꯗꯣ ꯄꯨꯂꯤꯁ ꯁ꯭ꯇꯦꯁꯟꯁꯤꯗꯤ ꯀꯅꯥꯅ ꯂꯩꯍꯧꯗꯣꯏꯕ? ꯑꯦꯔꯥ, ꯄꯨꯂꯤꯁ ꯁ꯭ꯇꯦꯁꯟꯁꯤꯒꯤꯗꯤ ꯀꯩꯁꯨ ꯋꯥꯔꯨꯅꯨꯗ꯫ ꯄꯨꯂꯤꯁꯁꯨ ꯑꯝꯇ ꯂꯩꯕ ꯅꯠꯇꯦ꯫ ꯑꯩ ꯆꯠꯊꯣꯛꯑꯕꯅꯤꯅ ꯁꯣ ꯂꯣꯜꯂꯝꯕ ꯇꯥꯔꯦꯗꯅ꯫ ꯍꯣꯏ, ꯂꯣꯟꯁꯜꯂꯝꯃꯣ꯫ ꯑꯩꯒꯤ ꯍꯧꯗꯣꯡꯗꯣ ꯊꯤꯔꯨꯔꯁꯦ꯫ ꯍꯣꯏ, ꯍꯣꯏ, ꯊꯤꯔꯨꯔꯁꯦ꯫ ꯇꯣ, ꯁ꯭ꯋꯥꯏꯁꯤꯗꯅꯦ ꯑꯩꯒꯤ ꯍꯧꯗꯣꯡꯅ ꯈꯣꯡꯈꯤꯕꯗꯣ꯫ ꯑꯗꯨꯗꯒꯤ ꯍꯧꯖꯤꯛꯐꯥꯎ ꯌꯨꯝꯗ ꯍꯟꯖꯜꯂꯛꯇ꯭ꯔꯤ꯫ ꯑꯣꯀꯦ, ꯑꯗꯨꯗꯤ ꯃꯁꯤ ꯃꯐꯝꯁꯦ ꯀ꯭ꯔꯥꯏꯝ ꯁꯤꯟ ꯑꯣꯏꯔꯦ꯫ ꯑꯩꯒꯤ ꯏꯟꯚꯦꯁꯇꯤꯒꯦꯁꯟ ꯇꯧꯕ ꯍꯧꯔꯒꯦ꯫ ꯌꯥꯅꯤ, ꯑꯩ ꯅꯨꯃꯤꯗꯥꯡꯐꯥꯎꯒꯤ ꯃꯅꯨꯡꯗꯅꯦ ꯑꯗꯣꯝꯒꯤ ꯍꯧꯗꯣꯡꯗꯣ ꯐꯪꯅꯕ ꯄꯣꯔꯛꯀꯦ꯫ ꯑꯗꯣ ꯁꯣꯝꯒꯤ ꯃꯤꯡꯁꯦ ꯀꯩ ꯀꯧꯒꯦ? ꯑꯩ ꯍꯧꯖꯤꯛꯐꯥꯎ ꯈꯪꯗ꯭ꯔꯤꯌꯦ꯫ ꯑꯣ, ꯑꯩꯒꯤ ꯃꯤꯡꯂꯥ? ꯑꯩꯒꯤ ꯃꯤꯡ ꯕꯤꯔꯦꯟ ꯀꯧꯋꯦ, ꯏꯟꯁꯄꯦꯛꯇꯔ ꯕꯤꯔꯦꯟ꯫ ꯑꯣ, ꯑꯗꯨꯗꯤ ꯁꯥꯔ ꯕꯤꯔꯦꯟ ꯀꯧꯔꯒꯦꯀꯣ꯫ ꯀꯩꯁꯨ ꯀꯥꯏꯗꯦꯗ, ꯀꯧꯅꯤꯡꯕ ꯀꯧꯗ꯫ ꯇꯥꯃꯣ ꯀꯧꯒꯦꯔꯥ, ꯗꯗꯥ ꯀꯧꯒꯦꯔꯥ, ꯁꯥꯔ ꯀꯧꯒꯦꯔꯥ, ꯏꯌꯥꯗ ꯌꯥꯏꯗ ꯑꯩꯗꯤ꯫ ꯑꯗꯣ ꯁꯣꯝ ꯏꯃꯨꯡꯗ ꯆꯪꯕꯤꯅꯕ ꯇꯧꯔꯣ꯫ ꯑꯩꯅꯦ, ꯄꯨꯂꯤꯁ ꯑꯃꯒꯤ ꯃꯊꯧ ꯇꯧꯕ ꯍꯧꯔꯒꯦ꯫ ꯍꯣꯏ, ꯍꯣꯏ, ꯆꯪꯉꯒꯦ꯫ ꯑꯗꯣ ꯑꯩꯒꯤ ꯃꯤꯅꯨꯗꯨꯒꯤ ꯄꯥꯎ ꯍꯦꯛ ꯐꯪꯕꯒꯅꯦ, ꯑꯗꯨꯝ ꯍꯥꯏꯕꯤꯔꯛꯑꯣꯀꯣ꯫ ꯍꯣꯏ, ꯍꯣꯏ, ꯑꯩ ꯁꯣꯏꯗꯅ ꯍꯥꯏꯖꯔꯛꯀꯦ꯫ ꯍꯧꯖꯤꯛꯀꯤ ꯁꯛ ꯐꯖꯕꯤꯗꯨꯅ ꯍꯥꯏꯔꯛꯄꯩ ꯃꯇꯨꯡ ꯏꯟꯅꯗꯤ, ꯃꯥꯒꯤ ꯍꯧꯗꯣꯡꯗꯣ ꯌꯥꯝ ꯀꯟꯅ ꯈꯣꯡꯉꯒ ꯆꯦꯟꯈ꯭ꯔꯦ ꯍꯥꯏꯕꯅꯦꯕ꯫ ꯑꯗꯣ ꯆꯦꯟꯈꯤꯕꯒꯤ ꯃꯥꯏꯀꯩꯁꯦ ꯑꯩꯈꯣꯏꯅ ꯂꯥꯛꯄꯔꯣꯝꯗꯗꯤ ꯑꯣꯏꯔꯔꯣꯏ꯫ ꯀꯩꯒꯤꯅꯣꯗ ꯃꯗꯣꯝꯗ ꯍꯧꯗꯣꯡꯒꯤ ꯈꯣꯡꯒꯨꯜ ꯑꯝꯇ ꯇꯥꯕ ꯎꯗꯦꯕ꯫ ꯑꯗꯨꯗꯤ ꯑꯩꯅ ꯁꯨꯝ ꯈꯟꯕꯗ ꯁꯣꯝ ꯅꯥꯀꯟꯁꯤꯗ ꯁꯣꯏ ꯆꯠꯂꯝꯗꯧ ꯃꯥꯜꯂꯦ꯫ ꯁꯣꯝ ꯅꯥꯀꯟꯗ ꯍꯦꯛꯇ ꯊꯤꯔꯒꯦ, ꯑꯗꯨꯅ ꯐꯔꯅꯤ꯫ ꯑꯣ, ꯇꯥꯗ꯫ ꯇꯥꯗ, ꯑꯝꯇ ꯍꯧꯒꯠꯄꯤꯔꯣ꯫ ꯋꯥ ꯑꯝꯇ ꯍꯪꯖꯒꯦ꯫ ꯇꯥꯗ, ꯁꯣꯝꯗꯅꯦ ꯍꯥꯏꯖꯔꯤꯁꯦ, ꯑꯝꯇ ꯍꯧꯒꯠꯄꯤꯔꯛꯑꯣ꯫ ꯀꯔꯤꯅꯣ ꯃꯁꯤ ꯑꯍꯟꯁꯤꯅ ꯇꯧꯔꯤꯁꯤꯕꯣ? ꯃꯅꯥꯒ ꯇꯥꯊꯤꯖꯥꯠꯂꯣ? ꯑꯩꯅ ꯀꯧꯔꯤꯁꯦ ꯀꯩꯝꯇ ꯇꯥꯗꯦꯃꯤ꯫ ꯑꯣ, ꯇꯥꯗꯧ! ꯑꯦ, ꯏꯕꯨꯡꯉꯣ, ꯀꯩꯅꯣ ꯑꯗꯨꯛ ꯀꯟꯅ ꯂꯥꯎꯔꯛꯏꯗꯤ? NCC ꯑꯣꯏꯔꯒ ꯑꯗꯥꯝ ꯀꯟꯅ ꯂꯥꯎ ꯍꯧꯅꯕ꯭ꯔꯣ? ꯇꯥꯗ, ꯑꯩ NCC ꯅꯠꯇꯤꯌꯦ꯫ ꯍꯣꯏꯅꯦ, ꯅꯪ NCCꯅꯦ ꯈꯪꯉꯤꯅꯦ꯫ ꯑꯩ NCC ꯅꯠꯇꯤꯌꯦ, ꯃꯅꯤꯄꯨꯔ ꯄꯨꯂꯤꯁꯅꯦ꯫ ꯄꯨꯂꯤꯁꯅꯦ ꯍꯥꯏꯔꯣ? ꯀꯩꯗꯧꯔꯦ? ꯁ꯭ꯋꯥꯏꯗ ꯍꯧꯗꯣꯡ ꯃꯆꯥꯒ ꯆꯪꯉꯛꯄ ꯎꯕ꯭ꯔꯣ? ꯀꯔꯤ ꯑꯉꯥꯡ ꯃꯆꯥ ꯆꯪꯉꯛꯄ꯭ꯔꯥ ꯍꯥꯏꯔꯣ? ꯑꯉꯥꯡꯗꯤ ꯁ꯭ꯋꯥꯏꯗ ꯑꯝꯇ ꯂꯩꯇꯦꯅ꯫ ꯇꯥꯗ, ꯑꯉꯥꯡ ꯍꯥꯏꯕ ꯅꯠꯇꯤꯌꯦ, ꯍꯧꯗꯣꯡ ꯃꯆꯥ ꯍꯥꯏꯕꯅꯦ꯫ ꯍꯧꯗꯣꯡ ꯃꯆꯥ? ꯑꯣ, ꯍꯧꯗꯣꯡ ꯃꯆꯥꯗꯤ ꯉꯁꯥꯏ ꯍꯨꯏ ꯈꯔꯅ ꯁꯣꯝ ꯅꯥꯀꯟꯗ ꯇꯥꯟꯅꯔꯒ ꯆꯠꯈꯤꯕꯅꯦ꯫ ꯇꯥꯗ, ꯁꯣꯏꯗ꯭ꯔꯕꯣ? ꯎꯕꯤꯍꯧꯕ꯭ꯔꯣ? ꯀꯗꯥꯏꯗꯩꯅꯣꯗ? ꯑꯩꯅ ꯀꯃꯥꯏꯅ ꯈꯥꯝꯗꯣꯛꯎꯗꯣꯏꯅꯣ? ꯑꯩꯉꯣꯟꯗ ꯑꯃꯨꯛ ꯆꯤꯛꯂꯛꯑꯗꯤ꯫ ꯑꯁ, ꯄꯦꯜꯂꯕꯅꯤꯍꯦ꯫ ꯃꯁꯤ ꯑꯍꯟꯁꯤꯒ ꯋꯥꯔꯤ ꯁꯥꯟꯅꯔ ꯀꯥꯟꯅꯔꯔꯣꯏ꯫ ꯑꯣ, ꯌꯥꯝ ꯅꯨꯡꯉꯥꯏꯖꯔꯦ ꯇꯥꯗ꯫ ꯐꯝꯕꯤꯍꯧꯔꯣ, ꯑꯩ ꯆꯠꯂꯒꯦ꯫ ꯑꯣꯟꯊꯣꯛ ꯑꯣꯟꯊꯣꯛꯄꯒꯤ ꯃꯤ ꯉꯥꯛꯇꯅꯤꯍꯦ꯫ VDF ꯑꯣꯏꯔꯁꯨ ꯐꯩ, NCCꯅ ꯃꯗꯥꯝ ꯁꯛ ꯀꯥꯛꯄ꯫ ꯍꯧꯖꯤꯛꯀꯤ ꯇꯥꯊꯤꯕ ꯑꯍꯟꯗꯨꯅ ꯍꯥꯏꯔꯛꯄꯗꯨꯅꯗꯤ ꯍꯧꯗꯣꯡꯗꯣ ꯁꯣꯝ ꯃꯥꯏꯀꯩꯗ ꯆꯦꯟꯈꯤ ꯍꯥꯏꯕꯅꯤ꯫ ꯑꯗꯣ ꯁꯣꯝꯗꯗꯤ ꯀꯔꯤꯝꯇ ꯂꯩꯇꯦꯅ꯫ ꯑꯁ, ꯕꯤꯠꯀ ꯂꯣꯏ ꯇꯦꯛꯏꯍꯦ꯫ ꯑꯩꯅ ꯅꯨꯄꯤ ꯃꯁꯛ ꯐꯖꯕꯤꯗꯨꯗ ꯍꯣꯔꯦꯟ ꯅꯨꯡꯗꯥꯡꯐꯥꯎꯀꯤ ꯃꯅꯨꯡꯗ ꯃꯥꯒꯤ ꯍꯧꯗꯣꯡꯗꯨꯁꯨ ꯄꯤꯒꯦ ꯍꯥꯏꯔꯒꯨꯝ, ꯀꯗꯥꯏꯗꯅꯣꯕ ꯑꯩꯅ ꯍꯧꯖꯤꯛ ꯊꯤꯔꯨꯗꯣꯏꯁꯦ? ꯎ ꯃꯊꯛꯇꯒ ꯀꯥꯈ꯭ꯔꯖꯥꯠꯂꯣ? ꯉꯁꯥꯏ ꯆꯠꯂꯒꯅꯦ, ꯎꯊꯛꯇꯒ ꯂꯩꯕ꯭ꯔꯥ ꯌꯦꯡꯈꯤꯒꯦ꯫ ꯍꯣꯏ ꯃꯥ, ꯃꯁꯤ ꯍꯨꯏꯁꯦ ꯑꯃꯨꯛ ꯇꯥꯟꯅꯔꯦꯅꯦ꯫ ꯆꯦꯜꯂꯣ! ꯒꯦꯠ ꯃꯅꯨꯡꯗ ꯆꯪꯍꯧꯔꯒꯦ꯫ ꯁꯤꯔꯦꯗ꯫ ꯀꯔꯤ ꯀꯥꯔꯟꯅꯣꯃꯦ ꯃꯁꯤ ꯍꯨꯏꯁꯤꯅ ꯇꯧꯔꯤꯁꯤꯕꯣ? ꯉꯁꯤ ꯅꯣꯡꯉꯥꯜꯂꯛꯄꯗꯩꯅꯦ ꯑꯩꯉꯣꯟꯗ ꯀꯣꯏꯇꯥꯟ ꯇꯥꯟꯅꯩꯁꯦ꯫ ꯀꯔꯤ ꯅꯨꯡꯉꯥꯏꯇꯕ ꯌꯥꯎꯖꯥꯠꯅꯣ? ꯑꯩꯅ ꯃꯉꯣꯟꯗ ꯀꯔꯤꯝꯇ ꯌꯦꯠꯂꯨꯕꯁꯨ ꯂꯩꯇꯦ, ꯈꯠꯅꯕꯁꯨ ꯂꯩꯇꯦ꯫ ꯑꯩꯗ ꯂꯨꯝꯃꯒ ꯂꯩꯈ꯭ꯔꯦꯃꯦ꯫ ꯃꯥ ꯁꯨꯃꯥꯏ ꯁꯨꯝ ꯇꯧ ꯂꯩꯔꯗꯤ ꯑꯩꯒꯤ ꯏꯟꯚꯦꯁꯇꯤꯒꯦꯁꯟꯗꯨꯗꯤ ꯀꯃꯥꯏꯅ ꯇꯧꯗꯣꯏꯕ? ꯁꯛ ꯐꯖꯕꯤꯗꯨꯒꯤ ꯍꯧꯗꯣꯡꯗꯣ ꯉꯁꯤ ꯅꯨꯃꯤꯗꯥꯡ ꯋꯥꯏꯔꯝ ꯐꯥꯎꯕ ꯑꯩꯅ ꯄꯤꯗꯣꯏꯅꯦꯕ꯫ ꯃꯥꯅ ꯁꯨꯝ ꯀꯣꯏꯇꯥꯟ ꯇꯥꯟꯅ ꯂꯩꯔꯗꯤ ꯑꯩ ꯊꯕꯛ ꯇꯧꯕ ꯑꯝꯇ ꯌꯥꯔꯔꯣꯏꯕ꯫ ꯍꯦ ꯏꯕꯨꯡꯉꯣ, ꯅꯪꯒꯤ ꯃꯐꯝꯁꯤꯗ ꯀꯩ ꯇꯧꯔꯝꯃꯤꯕ? ꯀꯅꯥ ꯐꯥꯕ ꯂꯥꯛꯏꯅꯣ ꯍꯥ? ꯑꯦ, ꯑꯕꯣꯛ, ꯑꯩ ꯀꯅꯥꯝꯇ ꯐꯥꯕ ꯂꯥꯛꯄ ꯅꯠꯇꯦꯗ꯫ ꯑꯩ ꯗ꯭ꯌꯨꯇꯤ ꯇꯧꯕ ꯂꯥꯛꯄꯅꯦ꯫ ꯍꯨꯏ ꯑꯃꯅ ꯇꯥꯟꯅꯔꯛꯄꯗꯒꯤ ꯑꯕꯣꯛꯀꯤꯁꯤꯗ ꯆꯦꯟꯁꯤꯜꯂꯒ ꯂꯣꯠꯄꯅꯦ꯫ ꯑꯣ, ꯅꯪꯁꯨ ꯍꯨꯏꯗꯨꯅ ꯇꯥꯟꯅꯔꯛꯏꯔꯥ? ꯃꯤ ꯌꯥꯝꯃꯕꯅꯤ ꯃꯗꯨ ꯍꯨꯏꯗꯨꯅ ꯇꯥꯟꯅꯔꯤꯁꯦ꯫ ꯑꯗꯣ ꯑꯕꯣꯛ, ꯃꯗꯨꯒꯤ ꯍꯨꯏꯗꯣ ꯌꯥꯝ ꯁꯥꯊꯤꯕ ꯃꯥꯜꯂꯦꯕ꯫ ꯃꯄꯨꯗꯒ ꯑꯝꯇ ꯍꯥꯏꯗ꯭ꯔꯕꯣ ꯃꯌꯥꯝꯁꯤꯕꯣ? ꯍꯨꯏꯗꯨꯒꯤ ꯃꯄꯨꯗꯨꯁꯨ ꯐꯅ ꯌꯥꯝꯅ ꯍꯥꯏꯔꯕꯅꯤ꯫ ꯍꯥꯏꯔꯨꯕ ꯅꯨꯃꯤꯠꯇꯨꯃꯗꯤ ꯐꯥꯖꯤꯟꯈꯤꯅꯤ꯫ ꯑꯗꯨꯒꯅꯦ, ꯅꯣꯡ ꯅꯤꯅꯤ ꯂꯩꯔꯒꯅꯦ ꯑꯗꯨꯝ ꯊꯥꯗꯣꯔꯛꯑꯅꯤ꯫ ꯅꯠꯇꯦ, ꯑꯗꯥꯝ ꯁꯥꯊꯤꯕ ꯍꯨꯏꯗꯨꯕꯨ ꯊꯥꯗꯣꯛꯑꯒ ꯊꯝꯃꯤꯗꯨꯕꯨ ꯃꯤ ꯅꯨꯡꯒ ꯆꯤꯛꯇ꯭ꯔꯥ ꯍꯥꯏꯕ? ꯆꯤꯛꯇꯗꯤ ꯀꯩꯅꯣ? ꯑꯩꯈꯣꯏ ꯂꯩꯀꯥꯏꯁꯤꯗ ꯂꯩꯔꯤꯕ ꯑꯍꯜꯗꯒꯤ ꯑꯉꯥꯡꯗꯒꯤ ꯂꯣꯏꯅ ꯇꯥꯟꯅ ꯇꯥꯟꯅꯗꯅ ꯆꯤꯛꯄꯅꯦ꯫ ꯉꯁꯥꯏ ꯑꯌꯨꯛꯁꯨ ꯍꯧꯗꯣꯡ ꯃꯆꯥ ꯑꯃ ꯍꯨꯏꯗꯨꯅ ꯇꯥꯟꯅꯔꯛꯄꯗꯒꯤ ꯑꯩꯒꯤꯁꯤꯗ ꯆꯦꯟꯁꯤꯜꯂꯒ ꯂꯩꯔꯤꯕꯅꯤ꯫ ꯑꯦ, ꯑꯕꯣꯛꯀꯤꯁꯤꯗ ꯍꯧꯗꯣꯡ ꯑꯃ ꯆꯦꯟꯁꯤꯜꯂꯛꯑꯦꯕ? ꯑꯕꯣꯛ, ꯑꯗꯨꯒꯤ ꯍꯧꯗꯣꯡꯗꯨꯅꯦ ꯑꯩꯅ ꯉꯁꯥꯏꯗꯩ ꯊꯤꯔꯛꯏꯕꯁꯦ꯫ ꯌꯥꯔꯒꯗꯤ ꯍꯧꯗꯣꯡꯗꯣ ꯑꯝꯇ ꯄꯨꯊꯣꯛꯄꯤꯔꯛꯀꯦꯔꯥ? ꯑꯩ ꯑꯃꯨꯛꯇ ꯌꯦꯡꯖꯒꯦ꯫ ꯍꯣꯏ, ꯍꯣꯏ, ꯂꯩꯔꯝꯃꯨ, ꯂꯩꯔꯝꯃꯨ, ꯑꯩ ꯄꯨꯊꯣꯔꯛꯑꯒꯦ꯫ ꯌꯦꯡꯉꯨ ꯇꯣ ꯏꯕꯨꯡꯉꯣ, ꯃꯁꯤꯒꯤ ꯍꯧꯗꯣꯡꯁꯤꯅꯤ꯫ ꯑꯕꯣꯛ, ꯃꯁꯤꯒꯤ ꯍꯧꯗꯣꯡꯁꯦ ꯁꯣꯏꯗꯅ ꯑꯣꯏꯔꯝꯒꯅꯤ꯫ ꯃꯥꯁꯤ ꯎꯕꯗ ꯑꯌꯣꯛꯄ ꯍꯧꯗꯣꯡ ꯑꯗꯨꯝ ꯃꯥꯜꯂꯦꯕ꯫ ꯑꯗꯣ ꯍꯧꯗꯣꯡꯁꯦ ꯄꯨꯔꯒ ꯑꯩ ꯃꯄꯨꯗꯨꯗ ꯑꯝꯇ ꯌꯦꯡꯍꯟꯖꯔꯨꯒꯦ, ꯆꯨꯝꯕ꯭ꯔꯥ ꯆꯨꯝꯗꯕ꯭ꯔꯥꯗꯣ꯫ ꯍꯣꯏ, ꯍꯣꯏ, ꯌꯦꯡꯍꯜꯂꯨꯆꯣ, ꯌꯦꯡꯍꯜꯂꯨꯆꯣ꯫ ꯌꯥꯝꯅꯁꯨ ꯇꯦꯕꯅꯦ ꯍꯧꯗꯣꯡꯗꯣ꯫ ꯍꯣꯏ, ꯑꯕꯣꯛ꯫ ꯃꯤ ꯂꯩꯕ꯭ꯔꯣ? ꯌꯨꯝꯁꯤꯕꯨ ꯃꯤ ꯂꯩꯕ꯭ꯔꯣ? ꯑꯣ, ꯃꯤꯁ! ꯃꯤꯁ! ꯍꯩꯃꯥ, ꯃꯤꯅꯨ, ꯅꯪ ꯍꯜꯂꯛꯑꯕꯣ? ꯌꯥꯝ ꯅꯨꯡꯉꯥꯏꯖꯔꯦ, ꯁꯥꯔ ꯕꯤꯔꯦꯟ, ꯃꯤꯅꯨꯁꯦ ꯑꯩꯒꯤ ꯃꯅꯥꯛꯇ ꯑꯃꯨꯛ ꯄꯨꯕꯤꯔꯛꯄꯒꯤ꯫ ꯍꯣꯏꯗ, ꯀꯩꯁꯨ ꯀꯥꯏꯗꯦꯗ꯫ ꯁꯤꯗꯤ ꯄꯨꯂꯤꯁ ꯑꯩꯈꯣꯏꯒꯤ ꯃꯊꯧꯅꯤ ꯀꯩꯅꯣ꯫ ꯑꯩꯗꯤ ꯏꯆꯝ ꯆꯝꯅ ꯏꯁꯥꯒꯤ ꯗ꯭ꯌꯨꯇꯤ ꯇꯧꯖꯕꯅꯤꯗ꯫ ꯑꯗꯣ ꯃꯥꯁꯦ ꯀꯗꯥꯏꯗ ꯂꯩꯔꯝꯃꯤꯅꯣ? ꯁꯤꯗꯒꯤ ꯊꯣꯡꯒꯥꯟ ꯑꯍꯨꯝ ꯃꯔꯤ ꯆꯠꯂꯒꯅꯦ, ꯑꯍꯜ ꯑꯃꯒꯤ ꯃꯌꯨꯝꯗ ꯆꯦꯟꯁꯤꯜꯂꯒ ꯂꯩꯔꯝꯃꯦ꯫ ꯅꯣꯏ ꯁ꯭ꯋꯥꯏꯗ ꯍꯨꯏ ꯁꯥꯊꯤꯕ ꯑꯃ ꯂꯩ ꯃꯥꯜꯂꯦ꯫ ꯃꯥꯅ ꯇꯥꯟꯅꯔꯛꯄꯗꯒꯤ ꯑꯍꯜꯗꯣ ꯌꯨꯝꯗ ꯆꯦꯟꯁꯤꯜꯂꯛꯄꯅꯦꯌꯦ꯫ ꯌꯥꯝ ꯐꯠꯇꯕꯅꯦ ꯃꯗꯨ ꯍꯨꯏꯗꯣ꯫ ꯑꯩꯒꯤ ꯃꯤꯅꯨꯁꯤꯗꯕ ꯑꯗꯨꯝ ꯈꯠꯅꯕ ꯍꯧꯅꯤꯕ꯫ ꯃꯗꯨ ꯍꯨꯏꯗꯣ ꯑꯉꯥꯡꯁꯨ ꯆꯤꯛꯑꯦꯅ ꯌꯥꯝ ꯇꯥꯏꯗ꯫ ꯑꯗꯣ ꯁꯥꯔ ꯕꯤꯔꯦꯟ, ꯏꯃꯨꯡꯗ ꯆꯪꯉꯒ ꯆꯥ ꯊꯛꯈꯤꯁꯤꯗꯅ꯫ ꯆꯥꯗꯣ ꯉꯁꯤꯗꯤ ꯊꯛꯑꯔꯣꯏꯁꯦ꯫ ꯍꯥꯏꯕꯗꯤ ꯑꯩ ꯗ꯭ꯌꯨꯇꯤ ꯇꯧꯔꯤꯕꯅꯤꯅꯅꯦ, ꯅꯨꯡꯉꯥꯏꯇꯔꯦꯕ꯫ ꯑꯗꯣ ꯁꯨꯇꯤ ꯂꯩꯕ ꯅꯨꯃꯤꯠꯇꯅꯦ ꯑꯩ ꯍꯥꯏꯔꯛꯀꯦ, ꯑꯗꯨꯗ ꯐꯖꯅ ꯊꯛꯁꯦ꯫ ꯌꯥꯏꯗꯅꯀꯣ? ꯍꯣꯏ, ꯑꯗꯨꯗꯤ ꯁꯨꯇꯤ ꯂꯩꯕ ꯅꯨꯃꯤꯠꯇꯗꯤ ꯁꯣꯏꯗꯅ ꯊꯛꯁꯤꯀꯣ꯫ ꯍꯣꯏ, ꯐꯔꯦ ꯐꯔꯦ꯫ ꯑꯗꯨꯗꯤ ꯑꯩ ꯑꯇꯣꯞꯄ ꯀꯦꯁ ꯑꯃꯃꯨꯛ ꯄꯥꯏꯔꯨꯈꯤꯒꯦ꯫